ꯃꯛꯇꯗ ꯑꯩꯒꯤ ꯆꯦꯅꯦꯜꯕꯨ ꯌꯦꯡꯕꯤꯔꯤꯕ ꯏꯆꯤꯟ ꯏꯅꯥꯎ ꯈꯨꯗꯤꯡꯃꯛꯄꯨ ꯑꯩꯅ ꯇꯔꯥꯝꯅ ꯑꯣꯛꯆꯔꯤ꯫ ꯂꯣꯏꯅꯅ ꯃꯌꯥꯝ ꯄꯨꯝꯅꯃꯛ ꯍꯦꯄꯤ ꯅꯕꯔꯥꯇ꯭ꯔꯤ꯫ ꯃꯌꯥꯝ ꯉꯁꯤ ꯑꯩꯅ ꯊꯣꯡꯉꯛꯀꯗꯕ ꯍꯤꯟꯖꯥꯡ ꯃꯊꯦꯜ ꯍꯥꯏꯕꯕꯨ ꯆꯅꯥ ꯇꯪꯈꯥꯏꯁꯤꯒ ꯈꯥꯃꯦꯟ ꯑꯁꯤꯟꯕꯤꯒꯤꯁꯤꯒ ꯊꯥꯛꯑꯒ ꯁꯖꯅꯥ ꯑꯁꯤꯟ ꯊꯥꯛꯑꯒ ꯑꯩꯅ ꯁꯣꯛ ꯇꯧꯔꯒ ꯊꯣꯡꯖꯔꯛꯀꯦ ꯃꯌꯥꯝ꯫ ꯈꯥꯃꯦꯟꯁꯤꯝ ꯕꯣꯔꯥ ꯍꯧꯖꯔꯛꯀꯦ, ꯒꯥꯖꯔꯁꯤꯝ ꯉꯥꯜꯂꯒꯦ, ꯑꯥꯂꯨꯁꯤꯃ ꯀꯪꯃꯦꯠ ꯇꯧꯔꯒꯦ, ꯍꯋꯥꯏ ꯕꯤꯟꯁꯤꯒ ꯕꯟꯙꯥ ꯀꯣꯕꯤꯁꯤꯝꯒ ꯉꯧꯖꯔꯛꯑꯒꯦ, ꯑꯥꯂꯨ ꯃꯆꯦꯠ ꯑꯃ ꯍꯥꯞꯄꯒ ꯉꯧꯊꯣꯡ ꯑꯣꯏꯅ ꯉꯧꯖꯔꯛꯑꯒꯦ ꯃꯌꯥꯝ꯫ ꯃꯈꯥ ꯇꯥꯅ ꯌꯦꯡꯃꯤꯟꯅꯁꯤ ꯑꯗꯨꯗꯤ꯫ ꯃꯌꯥꯝ ꯑꯗꯣ ꯃꯆꯜꯁꯤꯡꯗꯣ ꯑꯩ ꯁꯦꯝ ꯁꯥꯕ ꯂꯣꯏꯖꯔꯦ꯫ ꯈꯥꯃꯦꯟꯁꯨ ꯀꯛꯑꯦ, ꯑꯗꯨꯗꯒꯤꯗꯤ ꯁꯖꯅꯥꯁꯨ ꯈꯦꯠꯇꯅ ꯆꯥꯝꯅ ꯊꯝꯃꯦ, ꯈꯥꯃꯦꯟ ꯑꯁꯤꯟꯕꯤ ꯁꯦꯝꯃꯦ, ꯒꯥꯖꯔ ꯈꯦꯠꯅ ꯆꯥꯝ ꯊꯝꯃꯦ, ꯑꯥꯂꯨ ꯂꯩꯔꯦ, ꯑꯗꯩ ꯁꯤꯒ ꯕꯤꯟꯁ ꯍꯋꯥꯏꯗꯨꯒ ꯑꯥꯂꯨꯒ ꯕꯟꯙꯥ ꯀꯣꯕꯤꯁꯤꯒ ꯉꯧꯅꯕꯒꯤ ꯁꯦꯝ ꯁꯥꯕ ꯂꯣꯏꯖꯔꯦ꯫ ꯑꯗꯨꯗꯤ ꯃꯌꯥꯝ ꯃꯈꯥ ꯇꯥꯅ ꯌꯦꯡꯃꯤꯟꯅꯁꯤ꯫ ꯃꯌꯥꯝ ꯑꯩ ꯕꯣꯔꯥ ꯍꯧꯖꯔꯤ꯫ ꯈꯥꯃꯦꯟ ꯕꯣꯔꯥꯗꯨꯅꯤ꯫ ꯕꯣꯔꯥꯁꯦ ꯈꯔꯁꯤꯃ ꯍꯧꯖꯔꯦ, ꯑꯃꯨꯛ ꯈꯔꯒ ꯑꯃꯨꯛ ꯊꯥꯗꯔꯤ, ꯑꯃꯨꯛ ꯃꯊꯪ ꯑꯃꯨꯛ ꯍꯧꯔꯤꯅꯦ꯫ ꯍꯋꯥꯏ ꯑꯃꯨꯛ ꯊꯥꯡꯒꯠꯆꯔꯦ ꯁꯤꯒ꯫ ꯕꯣꯔꯥꯁꯨ ꯍꯧꯕ ꯂꯣꯏꯗꯣꯔꯦ, ꯑꯁꯤꯅ ꯂꯣꯏꯔꯅꯤ꯫ ꯕꯣꯔꯥ ꯍꯧꯕ ꯂꯣꯏꯔꯦ ꯃꯌꯥꯝ꯫ ꯀꯥꯡꯉꯧ ꯑꯃꯨꯛ ꯉꯧꯔꯛꯑꯒꯦ, ꯀꯥꯡꯉꯧꯁꯦ ꯑꯃꯨꯛ ꯉꯧꯖꯔꯛꯑꯒꯦ ꯑꯗꯨꯗꯤ꯫ ꯄꯥꯁꯄꯨꯔꯣꯟ ꯍꯥꯞꯆꯤꯜꯂꯦ, ꯇꯦꯖꯄꯇꯥꯁꯨ ꯍꯥꯞꯆꯤꯜꯂꯦ, ꯑꯗꯨꯒ ꯑꯩ ꯉꯥꯏꯍꯥꯛꯇꯪ ꯈꯨꯝꯖꯤꯟꯖꯈꯤꯒꯦ ꯃꯌꯥꯝ ꯑꯗꯣ꯫ ꯑꯩ ꯁꯖꯅꯥꯁꯦ ꯇꯣꯉꯥꯟꯅꯅꯦ ꯑꯗꯨꯝ ꯍꯥꯏꯐꯦꯠꯇꯪ ꯁꯧꯍꯜꯂꯒ ꯊꯥꯡꯊꯒꯦ, ꯉꯥꯏꯍꯥꯛꯇꯪ ꯈꯨꯝꯖꯤꯜꯂꯒꯦ꯫ ꯍꯋꯥꯏꯒ ꯀꯣꯟꯅꯅ ꯐꯨꯠꯂꯗꯤꯀꯣ, ꯍꯋꯥꯏ ꯃꯨꯟꯅꯕ ꯍꯣꯠꯅꯕꯗ ꯃꯥꯁꯦ ꯂꯣꯏꯅ ꯀꯥꯏꯌꯦꯕ, ꯑꯗꯨꯅ ꯍꯥꯎꯇꯦ, ꯍꯣꯔꯦꯟ ꯁꯤꯠꯄꯗ ꯅꯨꯡꯉꯥꯏꯇꯦ꯫ ꯑꯩꯅꯅꯦ ꯍꯥꯏꯐꯦꯠꯇꯪ ꯃꯥꯁꯦ ꯇꯣꯉꯥꯟꯅ ꯐꯨꯠꯄꯅꯤ ꯀꯣꯝꯄꯥꯛꯁꯤꯗ ꯃꯌꯥꯝ ꯑꯗꯣ꯫ ꯃꯆꯨꯒꯁꯨ ꯊꯥꯛꯆꯤꯜꯂꯒꯦ ꯑꯃꯨꯛ꯫ ꯃꯣꯔꯣꯛ ꯊꯨꯝꯃꯨꯛ ꯑꯃꯨꯛ ꯊꯥꯛꯆꯤꯜꯂꯛꯑꯒꯦ꯫ ꯉꯥꯏꯍꯥꯛ ꯑꯃꯨꯛꯇꯪ ꯈꯨꯝꯖꯤꯟꯖꯈꯤꯒꯦ꯫ ꯑꯉꯧꯕꯁꯤꯁꯨ ꯃꯨꯜꯂꯦ, ꯑꯩ ꯀꯣꯠꯊꯣꯛꯆꯔꯒꯦ꯫ ꯑꯃꯨꯛ ꯍꯋꯥꯏ ꯁꯣꯛ ꯇꯧꯅꯕ ꯍꯣꯠꯅꯖꯔꯛꯑꯦ꯫ ꯀꯣꯠꯊꯣꯛꯆꯔꯦ ꯑꯉꯧꯕꯁꯦ ꯃꯌꯥꯝꯗꯣ꯫ ꯁꯖꯅꯥꯁꯦ ꯌꯥꯔꯦ, ꯌꯥꯔꯦ ꯍꯧꯖꯤꯛ ꯁꯖꯅꯥꯁꯤꯁꯨ ꯃꯩ ꯃꯨꯊꯠꯂꯒꯦ꯫ ꯈꯥꯡ ꯁꯥꯅ ꯑꯩ ꯄꯥꯁꯄꯨꯔꯣꯟ ꯇꯦꯖꯄꯇꯥ ꯍꯥꯞꯆꯜꯂꯦ, ꯑꯗꯨ ꯈꯥꯃꯦꯟꯁꯤꯟꯕꯤꯁꯦ ꯉꯧꯈꯤꯒꯦ, ꯑꯗꯨꯗꯒꯤ ꯍꯋꯥꯏꯗꯨ ꯑꯃꯨꯛ ꯍꯩꯖꯤꯟꯕ꯫ ꯈꯥꯃꯦꯟꯁꯤꯟꯕꯤꯁꯦ ꯄꯠꯊꯕ ꯉꯧꯕ ꯑꯗꯨꯝ ꯉꯧꯖꯈꯤꯒꯦ ꯑꯩ ꯈꯔ꯫ ꯌꯥꯔꯅꯤ ꯈꯥꯃꯦꯟ ꯑꯁꯤꯟꯕꯤꯁꯦ ꯄꯠꯊꯔꯦ ꯈꯔ ꯈꯔ꯫ ꯄꯠꯊꯅꯕ ꯍꯥꯏꯅ ꯊꯨꯝꯁꯨ ꯊꯥꯛꯆꯤꯟꯈ꯭ꯔꯕꯅꯤ ꯃꯌꯥꯝ꯫ ꯑꯩ ꯍꯋꯥꯏꯗꯨꯃꯨꯛ ꯍꯩꯖꯤꯜꯂꯛꯑꯒꯦ꯫
मचूगा कईगा थाचलगे हम मचू खर थाए मोरक्सु खितंग थाके यामते अदगी मरोय थाचलगे मैं थांगदरमदाइदे अमुक थाके खर थाचनगे अदगी सजनादे मु हाचलगे ना फुटप महीदुसु जाउना अदुम हाचले सौहनखिगे आई यांखे जारनी हुजी आई मरो खितंग चाइसनगे मथक्ता थांगदरमदाइसिगा फदिगोम से इसी खर चाइसलगे यारे मैम सनातन खाई थोंग लोइजरे फदिगोम तोले अदुदी मखा ताना जेंगिनसे मैम हाय मैम अइना थोंगा चा हिंजांगदो लोइरेदो मैम चादेंगै ममांगसिदा लाई खरा थादोकजगे मैम चाक हिंजांग जुनासे हाके थोंग बोरा मेथी गाजर अंगनबा हमजरी मैम इदु चाबा होरगे गाजर हंचागे अंगनबसे हाउरी मैम हवाई वैसु को लाइन नाइन थोंबनी ने हाउरे हाउरी बोरा सेसु कम चागे अदो मैम आई चाबसे मतंग असिदा लोइसिनरगे मैम पुनमक आइगी वीडियो सिबु लाइक शेयर सब्सक्राइब तबिरमु मैम कमेंट सु खरगा तबिरमु ngasiगी ओइनादी बाय बाय मथंगी वीडियो दा अमुक उनरसी मैम